ꯔꯣꯗ ꯁꯦꯐꯇꯤ ꯅꯤꯡꯊꯤꯅ ꯈꯪꯗꯅ ꯒꯥꯔꯤ ꯊꯧꯕꯅ ꯔꯣꯗ ꯑꯦꯛꯁꯤꯗꯦꯟꯠ ꯊꯣꯛꯄꯒꯤ ꯆꯥꯡ ꯌꯥꯝꯅ ꯍꯦꯟꯒꯠꯍꯜꯂꯤꯕꯅꯤ ꯍꯥꯏꯅ ꯇ꯭ꯔꯥꯟꯁꯄꯣꯔꯠ ꯃꯤꯅꯤꯁꯇꯔ ꯀꯥꯁꯤꯝ ꯕꯥꯁꯨꯝꯅ ꯐꯣꯡꯗꯣꯛꯈ꯭ꯔꯦ꯫ ꯋꯥꯐꯝ ꯑꯁꯤ ꯉꯁꯤ ꯕꯥꯕꯨꯄꯨꯔꯥꯗ ꯂꯩꯕ ꯃꯅꯤꯄꯨꯔ ꯁ꯭ꯇꯦꯠ ꯇ꯭ꯔꯥꯟꯁꯄꯣꯔꯠꯀꯤ ꯀꯝꯄ꯭ꯂꯦꯛꯁꯇ Observance of National Road Safety Monthꯀ ꯃꯔꯤ ꯂꯩꯅꯅ mobile awareness campaign flag off ꯇꯧꯕꯒꯤ ꯊꯧꯔꯝꯒ ꯃꯔꯤ ꯂꯩꯅꯅ ꯐꯣꯡꯗꯣꯛꯈꯤꯕꯅꯤ꯫ ꯊꯧꯔꯝ ꯑꯗꯨꯗ ꯇ꯭ꯔꯥꯟꯁꯄꯣꯔꯠ ꯃꯤꯅꯤꯁꯇꯔ ꯀꯥꯁꯤꯝ ꯕꯥꯁꯨꯝ, ꯇ꯭ꯔꯥꯟꯁꯄꯣꯔꯠ ꯁꯦꯀ꯭ꯔꯦꯇꯔꯤ ꯃꯥꯏꯀꯦꯜ ꯑꯇꯣꯝ ꯑꯃꯗꯤ ꯇ꯭ꯔꯥꯟꯁꯄꯣꯔꯠ ꯗꯤꯄꯥꯔꯠꯃꯦꯟꯠꯀꯤ ꯗꯤꯄꯨꯇꯤ ꯗꯤꯔꯦꯛꯇꯔ ꯗꯦꯕꯤꯗ ꯏꯂꯥꯡꯕꯝꯅ ꯑꯊꯣꯏꯕ ꯃꯤꯊꯨꯡꯁꯤꯡ ꯑꯣꯏꯈꯤ꯫ ꯇ꯭ꯔꯥꯟꯁꯄꯣꯔꯠ ꯃꯤꯅꯤꯁꯇꯔ ꯀꯥꯁꯤꯝ ꯕꯥꯁꯨꯝꯅ ꯐ꯭ꯂꯦꯒ ꯑꯣꯐ ꯇꯧꯗꯨꯅ ꯑꯦꯋꯦꯔꯅꯦꯁ ꯀꯦꯝꯄꯦꯟ ꯑꯗꯨ ꯍꯧꯗꯣꯛꯈꯤ꯫ ꯊꯧꯔꯝ ꯑꯗꯨꯒ ꯃꯔꯤ ꯂꯩꯅꯅ ꯀꯥꯁꯤꯝꯅ ꯍꯥꯏ, ꯆꯍꯤ ꯁꯨꯗ꯭ꯔꯤꯕ ꯑꯉꯥꯡꯗ ꯃꯃꯥ ꯃꯄꯥ ꯑꯣꯏꯕꯁꯤꯡꯅ ꯒꯥꯔꯤ ꯄꯤꯗꯨꯅ ꯂꯥꯏꯁꯦꯟꯁ ꯄꯤꯗꯅ ꯒꯥꯔꯤ ꯊꯧꯍꯟꯕ ꯉꯥꯛꯄꯤꯒꯅꯤ, ꯂꯥꯏꯁꯦꯟꯁ ꯄꯥꯏꯗꯅ ꯒꯥꯔꯤ ꯊꯧꯍꯟꯕ, ꯔꯣꯗ ꯁꯦꯐꯇꯤꯒꯤ ꯃꯇꯥꯡꯗ ꯅꯤꯡꯊꯤꯅ ꯈꯪꯗꯅ ꯒꯥꯔꯤ ꯊꯧꯕ ꯀꯌꯥ ꯑꯃꯅ ꯔꯣꯗ ꯑꯦꯛꯁꯤꯗꯦꯟꯠꯀꯤ ꯆꯥꯡ ꯌꯥꯝꯅ ꯍꯦꯟꯒꯠꯍꯜꯂꯤꯕꯅꯤ꯫ ꯗ꯭ꯔꯥꯏꯚꯤꯡ ꯁ꯭ꯀꯨꯜ ꯅꯤꯡꯊꯤꯅ ꯆꯂꯥꯏꯗꯨꯅ ꯔꯣꯗ ꯁꯦꯐꯇꯤ ꯐꯖꯅ ꯈꯪꯂꯕ ꯃꯤꯑꯣꯏ ꯈꯛꯇꯗ ꯗ꯭ꯔꯥꯏꯚꯤꯡ ꯂꯥꯏꯁꯦꯟꯁ ꯏꯁꯨ ꯇꯧꯒꯗꯕꯅꯤ꯫ ꯇ꯭ꯔꯥꯐꯤꯛ ꯄꯨꯂꯤꯁ ꯑꯃꯗꯤ ꯇ꯭ꯔꯥꯟꯁꯄꯣꯔꯠ ꯗꯤꯄꯥꯔꯠꯃꯦꯟꯠꯅ ꯃꯁꯥꯒꯤ ꯃꯊꯧ ꯅꯤꯡꯊꯤꯖꯅ ꯇꯧꯒꯗꯕꯅꯤ ꯑꯃꯗꯤ ꯉꯁꯤ ꯍꯧꯗꯣꯛꯂꯤꯕ ꯀꯦꯝꯄꯦꯟ ꯑꯁꯤ ꯃꯅꯤꯄꯨꯔꯒꯤ ꯃꯤꯌꯥꯝ ꯇꯤꯟꯕ ꯃꯐꯝꯁꯤꯡ, ꯃꯍꯩꯂꯣꯏꯁꯪ, ꯀꯩꯊꯦꯜꯅꯆꯤꯡꯕ ꯀꯌꯥꯗ ꯆꯠꯇꯨꯅ ꯔꯣꯗ ꯁꯦꯐꯇꯤꯒꯤ ꯃꯇꯥꯡꯗ ꯑꯦꯋꯦꯔꯅꯦꯁ ꯄꯤꯒꯅꯤ ꯍꯥꯏꯈꯤ꯫ ꯇ꯭ꯔꯥꯟꯁꯄꯣꯔꯠ ꯗꯤꯄꯥꯔꯠꯃꯦꯟꯗ ꯂꯩꯔꯤꯕ ꯑꯩꯒꯤ ꯁ꯭ꯇꯥꯐꯁꯤꯡꯁꯤꯁꯨ, ꯁ꯭ꯇꯥꯐꯁꯤ ꯌꯥꯝ ꯂꯤꯃꯤꯠꯇ ꯂꯩꯕꯅꯤ꯫ ꯗꯤꯁꯇ꯭ꯔꯤꯛ ꯈꯨꯗꯤꯡꯗꯁꯨ ꯁ꯭ꯇꯥꯐꯁꯨ ꯄꯤꯕ ꯉꯝꯗꯦ꯫ ꯗꯤꯁꯇ꯭ꯔꯤꯛꯇ ꯑꯩꯈꯣꯏ ꯀꯟꯇ꯭ꯔꯣꯜ ꯇꯧꯁꯦ ꯍꯥꯏꯔꯁꯨ ꯑꯩꯈꯣꯏꯒꯤ ꯁ꯭ꯇꯥꯐ ꯁꯣꯔꯇꯦꯖ ꯂꯩꯕꯅꯤꯅ ꯑꯋꯥꯕ ꯌꯥꯝ ꯂꯩꯕꯅꯤ꯫ ꯑꯗꯨꯕꯨ TTOꯁꯤꯡꯗꯁꯨ ꯅꯈꯣꯏ ꯏꯟꯐꯣꯔꯁꯃꯦꯟ ꯀꯥꯡꯕꯨꯁꯨ ꯇꯥꯔꯣꯀꯣ꯫ ꯇ꯭ꯔꯥꯐꯤꯛ ꯄꯨꯂꯤꯁ, ꯁꯣꯔꯤ, ꯇ꯭ꯔꯥꯟꯁꯄꯣꯔꯠ ꯏꯟꯐꯣꯔꯁꯃꯦꯟꯅ ꯇꯧꯒꯗꯕ ꯊꯕꯛꯇꯨ ꯇ꯭ꯔꯥꯐꯤꯛ ꯄꯨꯂꯤꯁꯅ, ꯐꯣꯔ ꯑꯦꯛꯖꯥꯝꯄꯜ, ꯈꯪꯅꯤꯡꯕ ꯈꯪꯅꯤꯡꯕ ꯊꯥꯒꯠꯂ ꯐꯝꯃꯤ꯫ ꯃꯁꯤꯁꯨ ꯑꯩꯈꯣꯏ ꯌꯦꯡꯁꯤꯟꯕ ꯗꯔꯀꯥꯔ ꯇꯥꯏ꯫ ꯑꯟꯅꯦꯁꯦꯁꯔꯤꯗ ꯄ꯭ꯔꯖꯥꯕꯨꯁꯨ ꯍꯔꯥꯁ ꯇꯧꯕꯁꯨ ꯊꯦꯡꯅꯩ꯫ ꯅꯨꯃꯤꯠ ꯈꯨꯗꯤꯡ ꯑꯗꯨꯒꯨꯝꯕ ꯔꯤꯄꯣꯔꯠꯁꯨ ꯑꯗꯨꯝ ꯂꯩꯕꯅꯤ꯫ ꯑꯗꯨꯅ ꯌꯥꯔꯤꯈꯩ ꯄꯕ꯭ꯂꯤꯛꯇꯁꯨ ꯚꯥꯞ ꯇꯥꯍꯜꯂꯣ꯫ ꯇ꯭ꯔꯥꯟꯁꯄꯣꯔꯠ ꯗꯤꯄꯥꯔꯠꯃꯦꯟ ꯍꯥꯏꯕꯁꯤꯗꯤ ꯑꯇꯩ ꯁ꯭ꯇꯦꯠꯇꯗꯤ ꯈ꯭ꯋꯥꯏꯗꯒꯤ ꯀꯤꯕ, ꯇ꯭ꯔꯥꯟꯁꯄꯣꯔꯠ ꯗꯤꯄꯥꯔꯠꯃꯦꯟꯅ ꯒꯥꯔꯤ ꯐꯥꯔꯒ ꯁꯤꯗꯤ ꯂꯣꯏꯔꯦ ꯍꯥꯏꯕ ꯀꯤꯕ ꯑꯃ ꯂꯩꯕꯅꯤꯀꯣ꯫ ꯑꯗꯨꯒ ꯁꯤ ꯃꯅꯤꯄꯨꯔꯒꯤ ꯁꯤꯗꯗꯤ ꯑꯩꯈꯣꯏꯕꯨꯗꯤ ꯑꯗꯩ ꯑꯩꯈꯣꯏ ꯁꯤ ꯁ꯭ꯇꯥꯐ ꯁꯣꯔꯇꯦꯖ ꯂꯩꯕꯅꯤꯅ ꯁꯤꯒꯨꯝꯕ ꯀꯟꯅ ꯇꯧꯕ ꯉꯝꯗꯕ ꯀꯩꯅꯣ ꯁꯤꯁꯨ ꯂꯩꯕꯅꯤꯅ, ꯃꯔꯨꯑꯣꯏꯅ TTOꯁꯤꯡ ꯅꯈꯣꯏ ꯐꯤꯠꯅꯦꯁ ꯁꯔꯇꯤꯐꯤꯀꯦꯠꯁꯤ ꯌꯦꯡꯉꯣꯀꯣ꯫